ꯑꯍꯥꯟꯕꯃꯛꯇꯗ ꯃꯌꯥꯝꯕꯨ ꯃꯩꯗ꯭ꯔꯕꯥꯗ ꯏꯟꯇꯔꯇꯦꯟꯃꯦꯟꯠꯒꯤ ꯃꯥꯏꯀꯩꯗꯒꯤ ꯇꯔꯥꯝꯅ ꯑꯣꯛꯆꯔꯤ꯫ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯁꯕꯁꯀ꯭ꯔꯥꯏꯕ, ꯂꯥꯏꯛ, ꯁꯦꯌꯔ, ꯀꯃꯦꯟꯠ ꯇꯧꯕꯤꯔꯝꯃꯨ꯫ ꯆꯦꯅꯦꯜ ꯑꯁꯤꯅ ꯉꯁꯤ ꯐꯥꯎꯕ ꯊꯥꯒꯠꯂꯛꯄ ꯋꯥꯔꯤ ꯄꯨꯝꯕ ꯄꯥꯝꯅ ꯅꯨꯡꯁꯤꯅ ꯇꯥꯕꯤꯔꯤꯕ ꯃꯤꯄꯨꯝ ꯈꯨꯗꯤꯡꯃꯛꯅ ꯁꯕꯁꯀ꯭ꯔꯥꯏꯕ ꯇꯧꯗꯕ ꯌꯥꯎꯔꯝꯂꯕꯗꯤ ꯁꯕꯁꯀ꯭ꯔꯥꯏꯕ ꯇꯧꯁꯤꯟꯕꯤꯌꯨ꯫ ꯃꯌꯥꯝꯒꯤ ꯑꯋꯥ ꯅꯨꯡꯉꯥꯏꯒꯤꯗꯃꯛ ꯀꯥꯟꯅꯔꯕ, ꯃꯌꯥꯝꯗ ꯃꯦꯁꯦꯖ ꯄꯤꯕ ꯃꯈꯜ ꯃꯈꯥꯒꯤ ꯋꯥꯔꯤ ꯀꯌꯥ ꯑꯃ ꯄꯨꯗꯨꯅ ꯂꯥꯛꯆꯒꯦ꯫ ꯀꯃꯤꯡ ꯁꯟꯗꯦꯗ ꯃꯌꯥꯝꯒꯤꯗꯃꯛ ꯑꯣꯗꯤꯑꯣ ꯗ꯭ꯔꯃꯥ ꯑꯃꯁꯨ ꯑꯩꯈꯣꯏꯅ ꯔꯦꯗꯤꯗ ꯂꯩꯖꯔꯦ꯫ ꯃꯌꯥꯝꯁꯨ ꯉꯥꯏꯕꯤꯔꯝꯃꯨ꯫ ꯋꯥꯔꯤ ꯑꯗꯨ ꯅꯨꯡꯉꯥꯏ-ꯅꯨꯡꯉꯥꯏꯇꯦ ꯍꯥꯏꯕꯗꯨ ꯀꯃꯦꯟꯠꯗ ꯍꯥꯏꯕꯤꯔꯝꯃꯨ꯫ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯃꯃꯤꯠꯇꯣ ꯂꯩꯇꯦꯡꯒꯤꯔꯣ? ꯒꯥꯔꯤ ꯂꯥꯛꯏꯁꯤ ꯎꯗ꯭ꯔꯥ ꯍꯥ? ꯅꯣꯡꯊꯛꯇ ꯌꯦꯡꯂꯒ ꯆꯠꯄ꯭ꯔꯣꯕ? ꯀꯔꯤ? ꯅꯪ ꯁꯤꯒꯦꯔꯣ? ꯃꯤ ꯆꯠꯂꯤ ꯍꯥꯏꯕꯁꯤ ꯎꯗ꯭ꯔꯣ? ꯅꯪ ꯀꯩꯗꯧꯒꯦ ꯍꯥꯏꯕꯅꯣ? ꯍꯥ? ꯍꯧꯖꯤꯛ ꯃꯇꯝꯁꯦ ꯌꯥꯝ ꯆꯥꯎꯈꯠꯂꯕꯅꯤ꯫ ꯅꯨꯄꯤꯗ ꯑꯗꯨꯃꯥꯏꯅ ꯇꯧꯗ꯭ꯔꯕꯅꯤ꯫ ꯕ꯭ꯂꯦꯛ ꯍ꯭ꯋꯥꯏꯠꯀꯤ ꯃꯇꯝꯗꯣ ꯅꯠꯇ꯭ꯔꯦ꯫ ꯆꯠꯊꯣꯛꯑꯣ, ꯆꯠꯀꯦ ꯍꯥꯟꯗꯣꯛꯑꯣ꯫ ꯑꯗꯨꯗꯤ ꯅꯪ ꯑꯩꯒꯤ ꯑꯣꯏꯕ ꯇꯥꯕꯅꯤꯅꯦ ꯍꯥ? ꯏꯃꯥ! ꯊꯣꯏꯕꯤ, ꯀꯩꯗꯧꯔꯒꯦ? ꯍꯟꯇꯛ ꯃꯔꯛꯁꯦ ꯅꯪ ꯋꯥ ꯏꯉꯥꯡ ꯉꯥꯡꯗꯦ꯫ ꯁꯣꯐꯤ, ꯃꯥꯂꯦꯝꯒ ꯄꯥꯎ ꯐꯥꯎꯅꯗꯕ ꯀꯨꯏꯔꯦ꯫ ꯃꯥꯒ ꯎꯅꯗꯕ꯫ ꯑꯩ ꯃꯥꯕꯨꯗꯤ ꯌꯥꯝ ꯅꯨꯡꯁꯤꯌꯦ꯫ ꯃꯥꯂꯦꯝꯗꯣ ꯅꯪꯒꯤ ꯅꯥꯛꯇ ꯁꯣꯏꯗꯅ ꯂꯥꯛꯀꯅꯤꯌꯦ꯫ ꯀꯩꯝ ꯈꯟꯒꯅꯣꯕꯁꯦ꯫ ꯑꯩ ꯅꯨꯡꯉꯥꯏꯇꯦꯕ꯫ ꯑꯩ ꯍꯪꯒꯦꯀꯣ? ꯀꯀꯥ, ꯀꯩꯅꯣꯝꯇ ꯍꯪꯒꯦꯕ? ꯏꯃꯥ! ꯑꯁ! ꯑꯣꯏꯃꯥ! ꯂꯣꯏꯔꯦꯗꯅ! ꯆꯣꯞꯄꯤꯍꯦ! ꯀꯩꯗꯧꯔꯦ? ꯑꯩꯁꯨ ꯅꯪꯕꯨ ꯌꯥꯝ ꯅꯨꯡꯁꯤꯌꯦ꯫ ꯑꯩꯕꯨ ꯑꯃꯨꯛ ꯋꯥꯍꯜꯂꯅꯨ꯫ ꯅꯪꯗꯤ ꯑꯩꯒꯤ ꯊꯋꯥꯏꯅꯤ꯫ ꯃꯩꯗ꯭ꯔꯕꯥꯗ ꯏꯟꯇꯔꯇꯦꯟꯃꯦꯟꯠꯀꯤ ꯑꯣꯗꯤꯑꯣ ꯋꯦꯕ ꯁ꯭ꯇꯣꯔꯤ ꯁꯤꯔꯤꯁ ꯃꯤꯅꯨꯡꯁꯤ 11ꯁꯨꯕ ꯏꯄꯤꯁꯣꯗ ꯄꯨꯗꯨꯅ ꯂꯥꯛꯆꯔꯤ꯫ ꯋꯥꯔꯤ ꯑꯁꯤ ꯀꯅꯥꯒꯨꯝꯕ ꯍꯤꯡꯂꯤꯕ ꯅꯠꯇ꯭ꯔꯒ ꯁꯤꯈ꯭ꯔꯕ ꯀꯅꯥ ꯑꯃꯠꯇꯒ ꯃꯔꯤ ꯂꯩꯅꯖꯗꯦ꯫ ꯔꯥꯏꯇꯔꯒꯤ ꯋꯥꯈꯜꯂꯣꯟ ꯁꯥꯒꯠꯆꯗꯨꯅ ꯃꯤꯌꯥꯝꯒꯤꯗꯃꯛ ꯅꯨꯡꯉꯥꯏꯅꯕ ꯍꯥꯏꯗꯨꯅ ꯏꯖꯔꯛꯄꯅꯤ꯫ ꯋꯥꯔꯤ ꯑꯁꯤ ꯂꯤꯖꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯉꯥꯛꯄꯤꯅꯕ ꯍꯥꯏꯖꯔꯤ꯫ ꯃꯌꯥꯝꯕꯨ ꯋꯥꯔꯤꯔꯣꯝꯗ ꯄꯨꯛꯅꯤꯡ ꯆꯤꯡꯁꯤꯟꯖꯔꯤ꯫ ꯊꯥꯖꯒꯤ ꯃꯃꯥ ꯕꯁꯟꯇꯤꯒꯤ ꯀꯔꯃ ꯄꯪꯆꯥꯎ ꯆꯥꯎꯗꯅ ꯂꯩꯀꯥꯏꯒꯤ ꯑꯍꯜ ꯈꯔꯒ ꯃꯃꯥꯒꯤ ꯃꯃꯥꯟꯅꯕꯤ ꯈꯔꯒ ꯇꯧꯔꯒ ꯄꯤꯛꯇꯛꯅ ꯊꯥꯖꯅ ꯍꯥꯏꯕꯒꯤ ꯃꯇꯨꯡ ꯏꯟꯅ ꯌꯣꯍꯦꯟꯕꯒꯤ ꯃꯃꯥꯅ ꯄꯨꯝꯅꯃꯛ ꯐꯅꯕ ꯁꯤꯟꯗꯨꯅ ꯄꯥꯡꯊꯣꯛꯈ꯭ꯔꯦ꯫ ꯀꯔꯃ ꯅꯣꯡꯉꯥꯟꯕꯒꯤ ꯑꯌꯨꯛꯅꯤ꯫ ꯌꯣꯍꯦꯟꯕꯒꯤ ꯃꯃꯥ ꯂꯇꯥ ꯑꯃꯗꯤ ꯃꯄꯥ ꯏꯕꯨꯡꯉꯣ ꯆꯟꯗ꯭ꯔꯒ ꯂꯣꯏꯅꯅ ꯊꯥꯖꯒꯤ ꯃꯌꯨꯝꯗ ꯂꯥꯛꯂꯝꯃꯤ꯫ ꯂꯇꯥꯅ "ꯃꯣꯏ ꯄꯥꯕꯨꯡ, ꯁ꯭ꯋꯥꯏꯗ ꯁꯥꯏ ꯇꯧꯁꯤꯜꯂꯣ, ꯂꯥꯛꯑꯣ ꯆꯪꯉꯨꯔꯁꯦ"꯫ ꯆꯟꯗ꯭ꯔꯅ "ꯃꯐꯝꯁꯦ ꯏꯆꯤꯛ ꯆꯤꯛꯏ, ꯂꯩꯕꯕꯨ ꯅꯨꯡꯉꯥꯏꯅꯤꯅꯦ ꯃꯃꯥ"꯫ ꯂꯇꯥꯅ "ꯅꯨꯄꯤ ꯃꯆꯥ ꯉꯥꯛꯇ ꯆꯤꯛꯄꯁꯤꯗ ꯂꯩꯕ ꯀꯤꯔꯝꯃꯅꯤ ꯈꯟꯕꯗ ꯑꯍꯤꯡꯒ ꯇꯨꯝꯐꯝ ꯈꯪꯗꯦꯗ"꯫ ꯆꯟꯗ꯭ꯔꯅ "ꯃꯃꯥ, ꯅꯪꯅ ꯈꯔ ꯐꯅꯕ ꯁꯤꯜꯂꯨꯀꯣ"꯫ ꯂꯇꯥꯅ "ꯍꯣꯏ"꯫ "ꯊꯥꯖ! ꯊꯥꯖ! ꯊꯥꯗꯣꯏ! ꯇꯥꯔꯕꯣ ꯏꯕꯦꯝꯃ? ꯅꯣꯏꯕꯨ ꯀꯥꯏ ꯀꯥꯏ ꯂꯩꯒꯦꯅꯦ"꯫ ꯆꯟꯗ꯭ꯔꯅ "ꯀꯟꯅ ꯀꯧꯅꯦ ꯃꯃꯥ ꯅꯪꯕꯣ"꯫ ꯊꯥꯖꯅ "ꯑꯦ ꯏꯃꯥ, ꯀꯩꯅꯣ ꯂꯦꯞ ꯂꯩꯔꯤꯗꯨꯕꯣ? ꯀꯥꯈꯠꯂꯛꯑꯣ"꯫ "ꯏꯃꯥ, ꯕꯕꯥ ꯑꯣꯏꯗꯣꯏꯔꯥ"꯫ ꯆꯟꯗ꯭ꯔꯅ "ꯃꯥꯅꯤ ꯃꯥꯅꯤ, ꯅꯪ ꯕꯕꯥꯅꯤ"꯫ ꯊꯥꯖꯅ "ꯕꯕꯥ, ꯁꯦ ꯁꯤꯗ ꯐꯝꯕꯤꯌꯣ"꯫ ꯊꯥꯗꯣꯏꯁꯨ ꯊꯣꯛꯂꯛꯏ꯫ "ꯏꯃꯥ, ꯂꯥꯛꯏꯔꯣ"꯫ ꯂꯇꯥꯅ "ꯅꯪꯕꯨ ꯀꯩꯗꯧꯔꯤꯅꯣ? ꯅꯪ ꯕꯕꯥꯅꯤꯅꯦ"꯫ ꯊꯥꯗꯣꯏꯅ "ꯏꯃꯥ, ꯑꯩ ꯀꯣꯟ ꯐꯦꯡꯂꯨꯕꯅꯤ꯫ ꯕꯕꯥ ꯍꯣꯏ ꯄꯨꯂꯞ ꯂꯥꯛꯄꯁꯦ ꯌꯥꯝ ꯍꯔꯥꯎꯏ꯫ ꯑꯗꯣ ꯏꯃꯥ, ꯑꯩ ꯆꯥ ꯂꯣꯜꯂꯨꯒꯦ"꯫
ꯊꯥꯖꯅ ꯆꯥ ꯂꯣꯜꯂꯛꯑꯣ ꯊꯥꯗꯣꯏ ꯌꯥꯔꯦ ꯌꯥꯔꯦ ꯆꯥꯗꯣ ꯀꯣꯟꯅ ꯊꯛꯁꯦ ꯏꯃꯥꯗꯤ ꯑꯍꯤꯡꯒ ꯇꯨꯝꯐꯝ ꯈꯪꯗ꯭ꯔꯦ ꯑꯗꯨꯅ ꯉꯟꯇꯥ ꯍꯦꯛꯇ ꯂꯥꯛꯏꯅꯤ ꯆꯥ ꯊꯥꯗꯣꯏꯁꯨ ꯂꯥꯏꯔꯤꯛ ꯄꯥꯗꯕ ꯀꯨꯏꯔꯝꯃꯅꯤꯅꯦ ꯆꯟꯗ꯭ꯔꯅ ꯅꯃꯥꯅ ꯑꯃꯨꯛ ꯇꯣꯏꯕ ꯏꯆꯥꯁꯤꯡ ꯂꯧꯔꯨꯔꯁꯦ ꯁꯤꯅꯕꯨ ꯅꯣꯡ ꯉꯥꯟꯕꯒ ꯅꯪꯕ ꯅꯠꯇꯦ ꯂꯇꯥꯅ ꯏꯆꯥ ꯑꯅꯤꯒꯤ ꯈꯟꯕꯗ ꯋꯥꯔꯤꯅꯤꯅꯦ ꯃꯣꯏ ꯄꯥꯕꯨꯡ ꯅꯪꯕ ꯌꯨꯝꯗ ꯄꯨꯡꯆꯤꯛ ꯆꯤꯛꯄꯗꯨꯁꯨ ꯐꯔꯅꯤ ꯃꯣꯏꯁꯨ ꯑꯋꯥꯕ ꯀꯣꯛꯂꯅꯤꯗꯅ ꯊꯥꯖꯅ ꯏꯃꯥ ꯍꯣꯏꯒꯤ ꯂꯃꯟꯁꯦ ꯀꯔꯝꯕ ꯅꯨꯃꯤꯠ ꯊꯥꯗ ꯁꯤꯡꯗꯣꯏꯅꯣ ꯈꯟꯕꯗ ꯅꯆꯥꯗꯤ ꯋꯥꯈꯜ ꯊꯣꯛꯇ꯭ꯔꯦ ꯆꯟꯗ꯭ꯔꯅ ꯏꯕꯦꯝꯃ ꯅꯪ ꯕꯕꯥꯒ ꯃꯃꯥꯒꯁꯦ ꯅꯣꯏꯕꯨ ꯍꯦꯛ ꯄꯣꯛꯆꯕ ꯄꯥꯕꯨꯡ ꯏꯃꯥꯃꯛꯅꯤ ꯈꯟꯕ ꯉꯝꯂꯣꯏꯗ꯭ꯔꯣ ꯑꯩꯈꯣꯏꯅꯗꯤ ꯅꯈꯣꯏꯕꯨ ꯏꯆꯥꯃꯛꯅꯤ ꯈꯜꯂꯤꯅꯦ ꯂꯇꯥꯅ ꯅꯪ ꯄꯥꯕꯨꯡꯅ ꯁꯪꯗꯕꯒꯤ ꯂꯥꯛꯇꯕꯁꯤꯗ ꯈꯪꯗ꯭ꯔꯤꯅꯤ ꯌꯨꯝꯗ ꯉꯥꯏꯍꯥꯛꯇ ꯄꯜꯂꯤꯕꯅꯤ ꯏꯃꯥꯅ ꯐꯣꯟ ꯉꯥꯏꯇ ꯇꯧꯔꯛꯏꯗೋ ꯅꯪ ꯄꯥꯕꯨꯡꯅ ꯇꯧꯕꯤꯌꯨ ꯍꯪꯕꯤꯌꯨ ꯀꯩꯗꯧꯔꯤꯒꯦ ꯌꯦꯡꯁꯤꯜꯂꯨ ꯍꯥꯏꯁꯤꯅꯕꯨ ꯅꯨꯡꯁꯤꯠꯃꯨꯛ ꯀꯨꯡꯉꯤ ꯏꯕꯦꯝꯃ ꯊꯥꯖꯅ ꯅꯆꯥ ꯑꯩꯈꯣꯏꯒꯤꯗꯤ ꯂꯥꯏꯕꯛ ꯌꯥꯝ ꯐꯕꯅꯤ ꯑꯗꯨꯕꯨ ꯏꯃꯥ ꯕꯕꯥ ꯅꯆꯥ ꯑꯩꯈꯣꯏꯕꯨ ꯉꯥꯛꯄꯤꯌꯨ ꯑꯩꯈꯣꯏ ꯍꯤꯡꯒꯣꯜꯁꯤꯗ ꯑꯗꯨꯝ ꯂꯩꯖꯒꯦ ꯆꯟꯗ꯭ꯔꯅ ꯅꯈꯣꯏ ꯅꯨꯄꯤ ꯉꯥꯛꯇ ꯀꯔꯝꯅ ꯂꯩꯒꯅꯤ ꯏꯄꯥꯍꯣꯏꯗꯤ ꯄꯨꯛꯅꯤꯡ ꯂꯩꯇꯥꯗꯦ ꯑꯩꯈꯣꯏꯗꯤ ꯏꯆꯥ ꯅꯤꯉꯣꯜꯁꯦ ꯌꯥꯝ ꯅꯨꯡꯁꯤ ꯅꯈꯣꯏꯕꯨ ꯄꯣꯛꯆꯕ ꯏꯆꯥ ꯅꯤꯉꯣꯜꯃꯛꯅꯤ ꯈꯟꯅ ꯌꯣꯛꯆꯒꯦ ꯏꯆꯥꯁꯤꯡꯅ ꯌꯥꯗꯕꯁꯨ ꯇꯧꯔꯅꯨ ꯊꯥꯗꯣꯏꯅ ꯏꯆꯦ ꯑꯩ ꯆꯥ ꯂꯣꯜꯂꯨꯈꯤꯒꯦ ꯍꯥꯏꯗꯨꯅ ꯆꯪꯈꯤ ꯊꯥꯖꯅ ꯕꯕꯥ ꯃꯤꯒꯤ ꯌꯨꯝꯗ ꯀꯔꯝꯅ ꯂꯩꯒꯅꯤ ꯃꯤꯒꯤ ꯃꯤꯠꯌꯦꯡ ꯍꯥꯏꯕ ꯑꯃꯁꯨ ꯂꯩ ꯑꯗꯨꯅ ꯅꯆꯥꯁꯤꯡꯁꯦ ꯁꯤꯗ ꯑꯗꯨꯝ ꯂꯩꯖꯒꯦ ꯏꯃꯥ ꯕꯕꯥꯅꯁꯨ ꯌꯥꯕꯤꯌꯣ ꯂꯇꯥꯅ ꯑꯣ ꯐꯔꯦ ꯅꯈꯣꯏꯗꯤ ꯃꯔꯧ ꯌꯥꯝ ꯂꯩꯔꯝꯃꯤ ꯏꯃꯥ ꯍꯣꯏꯅꯗꯤ ꯆꯝꯅ ꯈꯜꯂꯨꯕꯅ ꯅꯣꯏꯒꯤꯗꯃꯛ ꯋꯥꯖꯕꯅꯤ ꯃꯣꯏ ꯄꯥꯕꯨꯡ ꯆꯠꯂꯁꯦ ꯍꯥꯏꯗꯨꯅ ꯂꯇꯥꯗꯨ ꯃꯥꯡꯒꯣꯜꯗꯒꯤ ꯀꯨꯝꯊꯈꯤꯗꯨꯅ ꯁꯨꯃꯥꯡ ꯌꯧꯈ꯭ꯔꯦ ꯆꯟꯗ꯭ꯔꯁꯨ ꯍꯧꯒꯠꯇꯨꯅ ꯈꯣꯡꯐꯝ ꯂꯦꯡꯂꯛꯏ ꯊꯥꯖꯅ ꯏꯃꯥ ꯅꯆꯥ ꯑꯩꯈꯣꯏꯁꯨ ꯂꯥꯛꯀꯦ ꯕꯕꯥ ꯏꯃꯥꯁꯦ ꯃꯆꯥꯅ ꯅꯤꯡꯉꯥꯏ ꯇꯧꯖꯕꯗ ꯋꯥꯔꯧꯈ꯭ꯔꯦ ꯑꯝꯇ ꯈꯥꯝꯕꯤꯌꯣ ꯕꯕꯥ ꯏꯃꯥ ꯑꯩ ꯑꯃꯗꯤ ꯏꯅꯥꯎꯅꯨꯄꯤꯕꯨ ꯏꯃꯥꯒꯤ ꯏꯕꯨꯛꯊꯣꯛꯀꯤ ꯅꯆꯥꯃꯛꯅꯤ ꯈꯟꯕꯤꯌꯨꯀꯣ ꯏꯃꯥ ꯍꯥꯏꯗꯨꯅ ꯀꯞꯆꯩ ꯂꯇꯥꯅ ꯏꯕꯦꯝꯃ ꯅꯈꯣꯏꯅ ꯏꯃꯥꯒꯤ ꯄꯨꯛꯆꯦꯜ ꯈꯪꯗꯕꯒꯤꯅꯤꯅꯦ ꯆꯟꯗ꯭ꯔꯅ ꯃꯃꯥ ꯑꯩ ꯒ꯭ꯌꯥꯟ ꯇꯥꯔꯛꯑꯦ ꯍꯧꯖꯤꯛꯇ ꯏꯆꯥꯁꯤꯡꯅ ꯈꯜꯂꯤꯕ ꯋꯥꯈꯜꯁꯦ ꯑꯩ ꯈꯪꯂꯦ ꯑꯩ ꯐꯅꯕ ꯁꯤꯜꯂꯒꯦ ꯃꯁꯤꯗ ꯏꯆꯥꯁꯤꯡꯅꯁꯨ ꯍꯔꯥꯎ ꯌꯥꯔꯅꯤ ꯑꯩ ꯍꯥꯏꯔꯒꯦ ꯇꯥꯔꯣ ꯂꯇꯥꯅ ꯍꯥꯏꯌꯨ ꯃꯣꯏ ꯄꯥꯕꯨꯡ ꯆꯟꯗ꯭ꯔꯅ ꯑꯩꯈꯣꯏꯒꯤ ꯃꯊꯛꯀꯤ ꯑꯍꯥꯡꯕꯗꯣ ꯕꯔꯥ ꯁꯟꯗꯣꯛꯁꯦꯅ ꯍꯥꯏꯅꯕꯗꯣ ꯃꯗꯨꯗ ꯏꯆꯥꯁꯤꯡꯁꯦ ꯂꯩꯍꯜꯂꯁꯦ ꯆꯥꯛ ꯏꯁꯤꯡ ꯇꯣꯉꯥꯟꯅ ꯍꯣꯠꯅꯍꯜꯂꯁꯦ ꯏꯆꯥꯁꯤꯡꯒꯤ ꯑꯋꯥꯠꯄꯗꯤ ꯑꯩꯈꯣꯏꯅ ꯌꯦꯡꯁꯤꯟꯕꯤꯁꯤ ꯑꯗꯨꯒ ꯂꯩꯕꯒꯤ ꯕꯔꯥꯗꯤ ꯏꯆꯥꯁꯤꯡꯅ ꯄꯤꯅꯤꯡꯕ ꯄꯤꯖꯁꯅꯨ ꯈꯨꯗꯣꯡ ꯆꯥꯗ꯭ꯔꯒꯅ ꯇꯣꯛꯑꯦꯗꯅ ꯑꯁꯨꯝꯅ ꯇꯧꯔꯁꯦ ꯁꯤ ꯑꯣꯏꯔꯗꯤ ꯌꯥꯔꯕ ꯅꯠꯇ꯭ꯔꯥ ꯏꯆꯥꯁꯤꯡꯅꯁꯨ ꯂꯇꯥꯗꯨ ꯃꯄꯨꯔꯣꯏꯕꯅ ꯍꯥꯏꯔꯛꯂꯤꯕ ꯋꯥꯁꯤꯡꯗꯨ ꯒ꯭ꯌꯥꯟ ꯇꯥꯔꯤ ꯃꯔꯤ ꯊꯣꯛꯅꯕ ꯅꯠꯇꯕꯅꯤꯅ ꯇꯥꯊꯤ ꯇꯥꯑꯣꯏꯅ ꯇꯧꯕꯤꯔꯛꯀꯗ꯭ꯔꯥ ꯍꯟꯊꯅ ꯈꯜꯂꯛꯀꯗ꯭ꯔꯥ ꯑꯃꯗꯤ ꯂꯩꯀꯥꯏꯒꯤ ꯑꯀꯣꯏꯕꯒꯤ ꯃꯤꯁꯤꯡꯅ ꯀꯔꯤ ꯍꯥꯏꯅꯈꯤꯒꯅꯤ ꯀꯔꯤ ꯈꯟꯈꯤꯒꯅꯤ ꯍꯥꯏꯅ ꯊꯥꯖꯍꯣꯏꯅ ꯈꯜꯂꯝꯒꯅꯤ ꯍꯥꯏꯕꯒꯤ ꯍꯥꯏꯔꯛꯄ ꯋꯥꯅꯤ ꯍꯥꯏꯕ ꯊꯥꯖꯅ ꯍꯣꯏ ꯄꯥꯕꯨꯡ ꯑꯗꯨꯃꯥꯏꯅ ꯇꯧꯔꯁꯦ ꯑꯗꯨꯗꯤ ꯏꯃꯥ ꯕꯕꯥ ꯑꯩꯈꯣꯏ ꯂꯣꯏꯁꯤꯜꯂꯛꯂꯒꯦ ꯌꯣꯍꯦꯟꯕ ꯍꯧꯗꯣꯛꯄꯤꯅꯕ ꯃꯃꯥ ꯂꯩꯇ꯭ꯔꯦ ꯃꯇꯥꯒꯨꯝ ꯇꯨꯝꯕ ꯌꯥꯕ ꯇꯨꯝꯂꯨꯔꯒ ꯑꯣꯐꯤꯁ ꯃꯇꯝ ꯌꯧꯔꯛꯂꯗꯨꯅ ꯃꯐꯤ ꯁꯦꯠꯇꯨꯅ ꯀꯨꯝꯊꯔꯛꯂꯦ ꯆꯥꯛꯈꯨꯝꯗ ꯂꯇꯥꯅ ꯏꯕꯦꯝꯃ ꯑꯌꯨꯛꯀꯤꯗꯤ ꯄꯨꯂꯞ ꯆꯥꯔꯁꯤꯅꯦꯀꯣ ꯍꯣꯔꯦꯟꯗꯒꯤꯗꯤ ꯅꯣꯏ ꯇꯣꯉꯥꯟꯅ ꯆꯥꯖꯔꯣꯕ ꯌꯣꯍꯦꯟꯕ ꯆꯥꯛ ꯆꯥꯒꯦ ꯍꯥꯏꯗꯨꯅ ꯏꯃꯥ ꯆꯥꯛ ꯂꯣꯏ ꯂꯇꯥꯅ
Ibungo, nang satorabro? Se, chak sida leire. Haima, nang nachal singse leirambasida ngakliro. Yohenba changsin chair amada phammi Chandrana. Tumligaida karim khangauba natrabanina ngakpa tabani. Ibema, charo, haurase. Latana, charo, ima awat apa hapake. Yohen badu mi yauri haibaga khandaba makai nungtigi mataukum chafam thokpa khara charaga haugatkre. Latana, yarabo nangbo o abro. Yohen bana, ima, ay chatlage, manam namao. Latana, chalo, nganna halau, nangi hongnabido, taunu, nachal hoigi mamangda, ikaidaba taunu ko. Chandrana, mama, nacha singse ikoi koire, ay haugatlage. Nanga phajana chamina horo, isa sing puk thana chathou, chabada ikaiba haunate ko. Chak ising chanaba loiraduna Lata machanupi Dainada phone tause. Hello, Ibema, nangbu tarabo? Dainana, au ima, ay tayi, imabu chak charabo. Latana, chare, ichadi charabo. Dainana, ay su chare ima, ay office talaye. Latana, ihe, ima di kaururene. Thabak chinbro nangbo, thamuro. Dainana, yani da ima, kome. Latana, ima di ichaningol ahum surabanina wakhalse kaya di nungaire. Nang leitabagi awabasu phare do. Dainana, ima, kaino haidubo? Lata, wari pumnamak tamle, aduga. Injang thongba kaisina hairiba. Haukre, into na machu takre ibema. Dainana, lakwaga chak thongalabo haise ima. Latana, nate, injang do ma thongge na thongkibani. Ngai ko ne he nangbo, ngasai do, nanaw do, thaja ubada sok chatle mi. Magi se kainomni, thaja se pamba mali ko mai se. Dainana, aikoi ma sidiba ko, mai karan se adum hekta. Imana thugaira manine. Latana, thugaira dia, mi na pa hoy, angang singsu loina leiri, moina matang chadana sok chatpa yabra ne. Daina, ima, nangi karan do tauranu ba. Angang singdo ikai kini. Ado ima, ayu horen official laga yumda ima hoida phajana hayam laga angang puraga laage ima. Latana, hoi, lao. Dainana, ima, ngado ay leirage, ngantana hekta laage. Latana, nangsu nanaw nupi masak ingningi oyamni ne. Dainana, ima, angang singdo tarani, ikai khrani mi, ay thame ko. Latana, wakhalda khanjay. Imau phangdringai sida asuk nungairaba sinadi imauni haidana nakhai sengladi as aidi numit nini humni di chabam thakpam khangdau mandebu. Thaja amadi thadoi makhoigi kada. Thadoina, iche, imaga babaga se yam phai ko. Thajana, phai. Makhoina yaning noidaba thabak amatta tawba yade ko. Thadoina, adu iche, aikhoina chakhum tongandoise. Kadaidagi kamai tawraga chadoino iche. Thajana, aisu khallibani. Aikhoigi hotel do phamlasira haina. Thadoina, adusu yai, adu iche. Iche matomtadi kamai tawni. Thajana, nang adugidamak wabiyu haidre. Ay thokpa tawgani, lairiktuda kanna paro. Thadoina, hoi che, ado ima hoi baba hoi dadi tanakise, makhoina yadradi tawkhumse ba.
ꯊꯥꯖꯅ ꯏꯃꯥ ꯍꯣꯏꯁꯦ ꯌꯥꯝ ꯅꯨꯡꯁꯤ ꯀꯥꯒꯤ ꯕꯔꯥꯁꯨ ꯄꯤꯗꯕ ꯌꯥꯔꯣꯏ ꯆꯥꯅ ꯊꯛꯅꯕ ꯄꯨꯝꯅꯃꯛꯁꯨ ꯃꯈꯣꯏꯗ ꯀꯃꯥꯏꯅ ꯅꯝꯁꯤꯟꯒꯅꯤ ꯃꯈꯣꯏꯗ ꯂꯣꯏꯅ ꯌꯦꯠꯄꯗꯨꯁꯨ ꯑꯩꯗꯤ ꯄꯥꯝꯗꯦ ꯃꯤꯅ ꯎꯁꯤꯠꯈꯤꯔꯣꯏ ꯃꯔꯤ ꯃꯇꯥꯃꯛꯁꯨ ꯅꯠꯇꯕꯅꯤꯅ ꯊꯥꯗꯣꯏꯅ ꯆꯨꯝꯃꯤ ꯏꯆꯦ ꯏꯆꯦꯅ ꯐꯒꯗꯕꯗꯣ ꯈꯟꯕꯤꯔꯣ ꯌꯣꯍꯦꯟꯕ ꯑꯣꯐꯤꯁꯀꯤ ꯀꯥꯗꯅꯤ ꯀꯣꯂꯤꯡ ꯕꯦꯜ ꯈꯤꯡꯗꯨꯅ ꯕꯣꯌꯥꯏꯕꯨ ꯀꯧꯔꯤ ꯕꯣꯌꯥꯏꯅ ꯁꯥꯔ ꯀꯔꯤ ꯇꯥꯛꯄꯤꯒꯗꯕ ꯌꯣꯍꯦꯟꯕꯅ ꯁꯟꯖꯨꯒꯤ ꯃꯅꯥꯛꯇꯒꯤ ꯐꯥꯏꯜ ꯑꯝꯇ ꯄꯨꯕꯤꯔꯛꯑꯣ ꯍꯣꯏ ꯁꯥꯔ ꯁꯟꯖꯨꯒꯤ ꯃꯅꯥꯛꯇ ꯂꯥꯛꯇꯨꯅ ꯃꯦꯝ ꯁꯥꯔꯅ ꯐꯥꯏꯜ ꯄꯤꯔꯛꯑꯣ ꯍꯥꯏꯔꯛꯏ ꯁꯟꯖꯨꯅ ꯕꯣꯌꯥꯏ ꯂꯣꯏꯗꯧꯔꯦ ꯑꯩ ꯊꯤꯜꯂꯛꯑꯒꯦ ꯃꯤꯅꯤꯠ 5 ꯐꯥꯔꯔꯣꯏ ꯕꯣꯌꯥꯏ ꯋꯥꯈꯜꯗ ꯎꯅꯤꯡꯂꯤꯕ ꯀꯥꯏꯗꯨ ꯑꯣꯏꯔ ꯃꯥꯜꯂꯦ ꯑꯣꯏꯔꯣꯏꯗꯕꯗ ꯍꯣꯞ ꯆꯥꯏꯅꯤꯗꯤ ꯈꯪꯗ꯭ꯔꯤꯌꯦ ꯕꯣꯌꯥꯏꯅ ꯁꯥꯔ ꯂꯣꯏꯁꯤꯜꯂꯛꯀꯗꯧꯔꯦ ꯊꯤꯜꯂꯛꯑꯒꯦ ꯍꯥꯏꯍꯧꯋꯤ ꯌꯣꯍꯦꯟꯕꯅ ꯑꯣ ꯍꯣꯏ ꯍꯣꯏ ꯌꯥꯔꯦ ꯌꯥꯔꯦ ꯕꯣꯌꯥꯏꯅ ꯁꯥꯔ ꯍꯣꯔꯦꯟꯗꯣ ꯊꯥꯖꯍꯣꯏꯗ ꯆꯥꯅ ꯊꯛꯅꯕ ꯈꯔ ꯊꯤꯟꯕꯤꯔꯨꯁꯤꯔꯥ ꯌꯣꯍꯦꯟꯕꯅ ꯊꯥꯖꯗꯣ ꯑꯩꯈꯣꯏꯗ ꯂꯩꯔꯝꯃꯦ ꯕꯣꯌꯥꯏ ꯉꯛꯅ ꯑꯦ ꯀꯃꯥꯏꯅ ꯊꯥꯗꯣꯏꯗꯤ ꯌꯣꯍꯦꯟꯕꯅ ꯊꯥꯗꯣꯏꯁꯨ ꯂꯩꯔꯝꯃꯦ ꯑꯩꯗꯤ ꯇꯨꯝꯃꯤꯉꯩꯗ ꯑꯃꯠꯇ ꯈꯪꯍꯧꯗ꯭ꯔꯦ ꯆꯥꯛꯈꯨꯝꯗ ꯂꯩꯔꯝꯃꯦ ꯕꯣꯌꯥꯏꯅ ꯑꯗꯨꯗꯤ ꯑꯃꯨꯛ ꯍꯟꯗꯣꯏ ꯑꯣꯏꯔꯝꯅꯤꯅꯦ ꯌꯣꯍꯦꯟꯕꯅ ꯈꯪꯗꯦ ꯑꯩ ꯏꯃꯥꯗ ꯍꯪꯒꯦ ꯕꯣꯌꯥꯏꯅ ꯍꯣꯏ ꯁꯥꯔ ꯍꯣꯔꯦꯟ ꯃꯌꯨꯝꯗ ꯆꯠꯂꯨꯔꯒ ꯑꯃꯨꯛ ꯂꯩꯔꯝꯗ꯭ꯔꯗꯤ ꯏꯃꯥꯗ ꯍꯥꯟꯅ ꯍꯪꯁꯦ ꯌꯣꯍꯦꯟꯕ ꯃꯃꯥꯗ ꯀꯣꯜ ꯇꯧꯏ ꯏꯃꯥ ꯊꯥꯖꯍꯣꯏ ꯂꯩꯕ꯭ꯔꯣ ꯂꯇꯥꯅ ꯃꯣꯏ ꯀꯥꯗ ꯂꯩꯔꯝꯒꯅꯤ ꯄꯥꯏꯍꯜꯂꯛꯎꯔꯣ ꯌꯣꯍꯦꯟꯕꯅ ꯌꯥꯅꯤ ꯏꯃꯥꯗ ꯀꯩꯅꯣꯝ ꯍꯪꯒꯦ ꯇꯧꯕꯅꯤ ꯀꯔꯤꯅꯣꯅꯦ ꯊꯥꯖꯍꯣꯏꯗꯨꯕꯨ ꯑꯃꯨꯛ ꯍꯟꯈꯤꯗꯣꯏꯔꯣ ꯏꯃꯥ ꯍꯜꯂꯣꯏ ꯑꯗꯨꯝ ꯂꯩꯍꯜꯂꯗꯣꯏꯅꯤ ꯑꯦ ꯕꯣꯌꯥꯏꯅ ꯆꯥꯅ ꯊꯛꯅꯕ ꯈꯔ ꯊꯤꯜꯂꯨꯁꯦꯅ ꯍꯥꯏꯕ ꯑꯗꯨꯒꯤ ꯆꯠꯂꯨꯔꯒ ꯂꯩꯔꯝꯗ꯭ꯔꯗꯤꯅ ꯍꯪꯂꯛꯏꯅꯦ ꯏꯃꯥ ꯂꯇꯥꯅ ꯑꯩꯈꯣꯏꯗ ꯑꯣꯏꯅ ꯂꯥꯛꯃꯤꯟꯅꯔꯣ ꯍꯣꯔꯦꯟ ꯅꯆꯦꯁꯨ ꯂꯥꯛꯀꯅꯤ ꯆꯥꯛ ꯄꯨꯟꯅ ꯆꯥꯃꯤꯟꯅꯔꯁꯦ ꯕꯣꯌꯥꯏꯁꯨ ꯍꯥꯏꯕꯤꯔꯣꯀꯣ ꯌꯣꯍꯦꯟꯕꯅ ꯍꯣꯏ ꯏꯃꯥ ꯕꯣꯌꯥꯏ ꯑꯩꯈꯣꯏꯗ ꯑꯣꯏꯅ ꯆꯠꯂꯁꯦ ꯑꯗꯨꯒ ꯐꯖꯅ ꯅꯪ ꯏꯃꯥꯗ ꯍꯪꯂꯨ ꯑꯩꯅ ꯍꯪꯕꯗꯗꯤ ꯏꯃꯥꯁꯦ ꯐꯔꯛ ꯌꯥꯝ ꯐꯨꯏ ꯕꯣꯌꯥꯏꯅ ꯍꯣꯏ ꯁꯥꯔ ꯁꯟꯖꯨ ꯁꯥꯟꯅꯔꯤꯕ ꯋꯥꯔꯤ ꯄꯨꯝꯕ ꯇꯥꯔꯝꯃꯤ ꯑꯣ ꯃꯌꯨꯝꯗ ꯅꯨꯄꯤ ꯑꯃ ꯂꯩꯈ꯭ꯔꯕ ꯑꯣ ꯑꯩ ꯑꯣꯏꯗꯧ ꯃꯥꯟꯁꯤꯜꯂꯛꯇ꯭ꯔꯦ ꯑꯗꯨꯕꯨ ꯑꯃꯨꯛꯇꯪꯗꯤ ꯐꯣꯡꯗꯣꯛꯍꯧꯒꯦ ꯃꯈꯥ ꯇꯥꯕ ꯏꯄꯤꯁꯣꯠ ꯉꯥꯏꯃꯤꯟꯅꯁꯤ